Hello everyone, welcome to my channel. ꯑꯩꯒꯤ ꯃꯤꯡ ꯔꯨꯃꯤꯇꯥ꯫ I am the certified Ho'oponopono healer and Money Reiki Grandmaster. ꯉꯁꯤꯒꯤ ꯚꯤꯗꯤꯑꯣꯁꯦ ꯃꯌꯥꯝ EFTꯒꯤ ꯃꯔꯝꯗ ꯑꯣꯏꯗꯣꯏꯅꯤ꯫ EFT ꯍꯥꯏꯕꯁꯦ Emotion Freedom Technique or Emotional Freedom Tappingꯁꯨ ꯀꯧꯏ꯫ ꯁꯣ ꯑꯩꯒꯤ ꯚ꯭ꯌꯨꯋꯔ ꯑꯃꯅ ꯔꯤꯀ꯭ꯋꯦꯁ ꯇꯧꯔꯛꯄꯅꯤ ꯑꯩꯉꯣꯟꯗ EFTꯒꯤ ꯃꯔꯝꯗ ꯁꯦꯝꯕꯤꯔꯛꯑꯣ ꯍꯥꯏꯅ꯫ ꯑꯗꯣ ꯑꯩ ꯃꯥꯒꯤ ꯉꯁꯤ ꯀꯩꯅꯣꯗꯣ ꯃꯌꯥꯝꯗꯨꯅ ꯑꯩ ꯚꯤꯗꯤꯑꯣꯁꯦ ꯁꯦꯝꯃꯛꯄꯅꯤ, ꯃꯌꯥꯝꯗ ꯁꯤꯌꯔ ꯇꯧꯒꯦ ꯍꯥꯏꯅ꯫ ꯑꯈꯪꯕ ꯃꯤꯁꯨ ꯃꯌꯥꯝ ꯌꯥꯎꯔꯝꯒꯅꯤꯀꯣ, EFTꯁꯦ ꯈꯪꯗꯕ ꯃꯤꯁꯨ ꯃꯌꯥꯝ ꯌꯥꯎꯔꯝꯒꯅꯤ꯫ ꯈꯪꯗꯕ ꯃꯤ ꯃꯌꯥꯝ ꯈꯪꯃꯤꯟꯅꯁꯤ ꯉꯁꯤꯗꯤꯀꯣ꯫ EFT ꯍꯥꯏꯕꯁꯦ ꯀꯔꯤꯅꯣ, ꯑꯩꯈꯣꯏ ꯑꯦꯅꯔꯖꯤ ꯅꯦꯒꯦꯇꯤꯚꯤꯇꯤ ꯀꯃꯥꯏꯅ ꯔꯤꯂꯤꯁ ꯇꯧꯒꯦ ꯍꯥꯏꯁꯦ EFTꯒꯤ ꯇꯦꯄꯤꯡꯗꯒꯤ꯫ ꯁꯣ ꯐꯣꯔ ꯑꯦꯛꯖꯥꯝꯄꯜ, ꯏꯆꯝ ꯆꯝꯅ ꯍꯥꯏꯔꯒ ꯃꯌꯥꯝꯁꯨ ꯈꯪꯅꯕꯒꯤ, ꯐꯣꯔ ꯑꯦꯛꯖꯥꯝꯄꯜ, ꯑꯩꯈꯣꯏꯒꯤ ꯍꯣꯜ ꯕꯣꯗꯤꯁꯤꯗ ꯁ꯭ꯄꯦꯁꯤꯐꯤꯛ ꯄꯣꯏꯟ ꯈꯔ ꯂꯩꯌꯦꯕ, ꯑꯩꯈꯣꯏꯒꯤ ꯑꯦꯅꯔꯖꯤ ꯕ꯭ꯂꯣꯛ ꯑꯣꯏꯕ ꯃꯐꯝ ꯈꯔ, ꯑꯗꯨ ꯃꯌꯥꯝꯗꯣ ꯔꯤꯂꯤꯁ ꯇꯧꯗꯣꯏꯅꯦꯕ꯫ ꯑꯩꯈꯣꯏꯒꯤ ꯆꯥꯛꯈꯨꯝꯒꯤ ꯌꯨꯝꯗ ꯍꯥꯏꯔꯒ, ꯑꯩꯈꯣꯏ ꯆꯥꯛꯈꯨꯝꯗ ꯈꯪꯗꯦ, ꯕꯥꯊꯔꯨꯝꯗ ꯈꯪꯗꯦ, ꯑꯩꯈꯣꯏ ꯕꯦꯁꯤꯟꯗ ꯑꯗꯨꯝ ꯁꯤꯖꯤꯟꯅ ꯂꯩꯔꯗꯤ ꯕ꯭ꯂꯣꯛ ꯑꯣꯏꯔꯛꯏꯗꯅ꯫ ꯄ꯭ꯂꯝꯕꯔ ꯀꯧꯔꯒ ꯀꯩꯗꯧꯔꯤ? ꯑꯩꯈꯣꯏ ꯕ꯭ꯂꯣꯀꯦꯖꯇꯣ ꯄꯨꯊꯣꯛꯍꯜꯂꯦ꯫ ꯄꯨꯊꯣꯛꯍꯜꯂꯗꯤ ꯏꯁꯤꯡꯗꯣ ꯐꯖꯅ ꯐ꯭ꯂꯣ ꯑꯣꯏꯔꯛꯏ ꯅꯠꯇ꯭ꯔꯥ? ꯁꯦꯝ ꯑꯗꯨꯃꯥꯏꯅ ꯑꯩꯈꯣꯏ ꯏꯁꯥꯗꯁꯨ ꯁ꯭ꯄꯦꯁꯤꯐꯤꯛ ꯄꯣꯏꯟ ꯈꯔ ꯂꯩ, ꯑꯗꯨ ꯄꯣꯏꯟꯇꯣ ꯇꯦꯄꯤꯡ ꯇꯧꯔꯒ ꯑꯩꯈꯣꯏ ꯅꯦꯒꯦꯇꯤꯚꯤꯇꯤ ꯔꯤꯂꯤꯁ ꯇꯧꯕ ꯌꯥꯏꯑꯕ ꯀꯣ꯫ ꯁꯣ ꯒꯨꯒꯜꯗꯁꯨ ꯑꯗꯨꯝ ꯌꯦꯡꯕꯤꯌꯨ, ꯑꯗꯨꯝ ꯄꯥꯔꯒ ꯑꯗꯨꯝ ꯈꯪꯉꯛꯀꯅꯤ ꯃꯌꯥꯝ꯫ ꯁꯣ EFTꯁꯦ ꯀꯃꯥꯏꯅ ꯑꯩꯈꯣꯏꯒꯤ ꯏꯃꯣꯁꯟꯁ ꯀꯃꯥꯏꯅ ꯔꯤꯂꯤꯁ ꯇꯧꯒꯅꯤ, ꯑꯗꯨꯗꯒꯤ ꯑꯩꯈꯣꯏꯒꯤ ꯏꯟ ꯗ ꯐꯣꯔ ꯑꯦꯔꯤꯌꯥꯁ, ꯔꯤꯂꯦꯁꯟꯁꯨ, ꯍꯦꯜꯊꯁꯨ, ꯃꯅꯤꯒꯤꯁꯨ, ꯀꯔꯤꯌꯔꯒꯤꯁꯨ ꯇꯧ ꯇꯧꯕꯗ ꯑꯩꯈꯣꯏꯗ ꯕ꯭ꯂꯣꯛ ꯂꯩꯕ ꯃꯌꯥꯝꯗꯣ ꯀꯃꯥꯏꯅ ꯔꯤꯂꯤꯁ ꯇꯧꯒꯦ ꯍꯥꯏꯕꯗ, ꯑꯦꯛꯖꯥꯝꯄꯜ ꯑꯃꯈꯛ ꯑꯩ ꯍꯥꯏꯕꯤꯔꯝꯒꯦꯕ, ꯄꯩꯁꯥꯒꯤ ꯃꯔꯝꯗ ꯂꯧꯔꯒꯦ꯫ ꯁꯣ ꯄꯩꯁꯥꯒꯤꯁꯦ ꯂꯣꯏ ꯄꯨꯝꯅꯃꯛ ꯄꯩꯁꯥꯒꯤ ꯌꯥꯝꯅ ꯈꯪꯅꯤꯡꯕꯅꯦꯕ, ꯑꯅꯥꯕꯒ ꯄꯩꯁꯥꯒ ꯀꯣ꯫ ꯆꯂꯣ, ꯑꯅꯥꯕꯒꯤ ꯂꯧꯔꯒꯦ꯫ ꯑꯩꯈꯣꯏ ꯀꯣꯛ ꯆꯤꯛꯏ, ꯏꯁꯥ ꯅꯨꯡꯉꯥꯏꯇꯦ, ꯄꯨꯛ ꯊꯤꯟꯕ ꯈꯪꯗꯦ, ꯁꯣꯜꯖꯔ ꯄꯦꯟ ꯈꯪꯗꯦ, ꯄꯦꯟ ꯄꯨꯝꯅꯃꯛ, ꯏꯁꯥꯗ ꯅꯨꯡꯉꯥꯏꯇꯕ ꯄꯨꯝꯅꯃꯛꯁꯦ ꯀꯃꯥꯏꯅ ꯔꯤꯂꯤꯁ ꯇꯧꯒꯅꯤ ꯍꯥꯏꯕꯗ, ꯑꯩ ꯐꯣꯔ ꯑꯦꯛꯖꯥꯝꯄꯜ ꯑꯃꯈꯛ ꯂꯧꯔꯒꯦꯀꯣ꯫ ꯁꯤꯒꯩꯁꯤꯒ ꯑꯩꯈꯣꯏꯁꯦ ꯀꯦꯔꯥꯇꯦ ꯆꯣꯞ ꯄꯣꯏꯟ ꯀꯧꯋꯦꯅ ꯀꯧꯔꯤꯑꯕ ꯁꯤꯁꯦ꯫ ꯁꯤꯒꯤ ꯑꯣꯏꯗ ꯈꯪꯗꯦ, ꯌꯦꯠꯇ ꯈꯪꯗꯦ, ꯑꯦꯅꯤ ꯍꯦꯟꯗ, ꯈꯨꯠꯇ ꯌꯥꯏꯑꯕ꯫ ꯖꯁ ꯆꯣꯞ ꯇꯧꯕꯁꯦ, ꯑꯩꯒꯤ ꯁꯣꯜꯖꯔ, ꯐꯣꯔ ꯑꯦꯛꯖꯥꯝꯄꯜ, ꯑꯩꯒꯤ ꯁꯣꯜꯖꯔ ꯄꯦꯟꯁꯦ ꯑꯣꯏꯔꯦꯕ꯫ ꯑꯗꯨꯗꯤ ꯑꯩ ꯀꯃꯥꯏꯅ ꯍꯥꯏꯅꯤ ꯀꯣ? ꯑꯩꯒꯤ ꯁꯣꯜꯖꯔ ꯄꯦꯟ ꯑꯣꯏꯔꯃꯛꯇꯁꯨ, ꯑꯩ ꯏꯚꯟ ꯌꯥꯝ ꯄꯦꯟ ꯑꯣꯏꯔꯃꯛꯇꯁꯨ, ꯑꯩ ꯏꯁꯥꯅ ꯏꯁꯥꯕꯨ ꯅꯨꯡꯁꯤ, ꯑꯦꯛꯁꯦꯞ ꯇꯧꯖꯩ꯫ ꯑꯩ ꯀꯃꯥꯏꯅꯅꯣ ꯑꯗꯨꯃꯥꯏꯅ ꯑꯣꯏ ꯍꯥꯏꯅ꯫ For example, I have lots of pain in my shoulder, even though I love and accept myself the way I am" ꯍꯥꯏꯅ ꯏꯪꯂꯤꯁꯇꯅ ꯁꯨꯃꯥꯏꯅ ꯍꯥꯏꯔꯦꯀꯣ꯫ ꯁꯨꯃꯥꯏꯅ ꯍꯥꯏꯔꯒ ꯁꯤꯒꯩꯁꯤꯒ ꯑꯗꯨꯃꯥꯏꯅ ꯇꯦꯞ ꯇꯧꯕꯤꯌꯣꯕ꯫ ꯑꯩꯒꯤ ꯑꯅꯥꯕ ꯃꯌꯥꯝꯁꯦ ꯅꯥꯔꯃꯛꯇꯁꯨ ꯑꯩ ꯏꯁꯥꯅ ꯏꯁꯥꯕꯨ ꯑꯦꯛꯁꯦꯞ ꯇꯧꯖꯩ, ꯅꯨꯡꯁꯤꯖꯩ, ꯑꯩ ꯀꯃꯥꯏꯅꯅꯣ ꯑꯗꯨꯃꯥꯏꯅ ꯑꯗꯨꯝ ꯑꯩ ꯑꯦꯛꯁꯦꯞ ꯇꯧꯖꯩ ꯍꯥꯏꯅ꯫ ꯁꯣ ꯑꯩꯒꯤ ꯑꯅꯥꯕ ꯄꯨꯝꯅꯃꯛ ꯔꯤꯂꯤꯁ ꯇꯧꯔꯦ ꯉꯁꯤꯗꯤ꯫ Release, release, release. Negativity, ꯑꯅꯥꯕ, ꯏꯁꯥꯗ ꯕ꯭ꯂꯣꯀꯦꯖ ꯂꯩꯕ ꯄꯨꯝꯅꯃꯛ, ꯑꯅꯥꯕ, ꯑꯩꯒꯤ ꯁꯣꯜꯗꯔꯗ ꯅꯥꯕ ꯄꯨꯝꯅꯃꯛ release, release, release. Release, release, release. ꯑꯩꯒꯤ ꯑꯅꯥꯕ ꯄꯨꯝꯅꯃꯛ ꯔꯤꯂꯤꯁ, ꯔꯤꯂꯤꯁ, ꯔꯤꯂꯤꯁ꯫ ꯑꯩꯒꯤ ꯑꯅꯥꯕ ꯄꯨꯝꯅꯃꯛ ꯔꯤꯂꯤꯁ, ꯔꯤꯂꯤꯁ, ꯔꯤꯂꯤꯁ ꯇꯧꯔꯦ꯫ Release, release. Blockage of ꯑꯅꯥꯕ release, release, release. Pen ꯑꯩꯒꯤ release, release, release. Collar bone release, release, release. Release, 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 release. ꯁꯨꯃꯥꯏꯅ take a deep breath and release. ꯁꯤꯒꯤ ꯄꯣꯏꯟꯠ ꯃꯌꯥꯝꯁꯦ ꯁꯨꯃꯥꯏꯅ ꯇꯧꯔꯒ ꯇꯦꯄꯤꯡ ꯇꯧꯕꯤꯌꯣꯕ꯫ ꯋꯥꯔꯗꯁꯤꯗꯤ ꯏꯪꯂꯤꯁꯇ ꯍꯥꯏꯔꯒ, "Even though I have a pain in my stomach, still I love and accept myself the way I am." ꯁꯤ ꯋꯥꯔꯗꯁꯦ ꯀꯩꯅꯣ ꯑꯗꯨꯝ ꯃꯤꯇꯩ ꯃꯔꯣꯟꯗ ꯇ꯭ꯔꯥꯟꯁꯂꯦꯠ ꯇꯧꯔꯒ ꯃꯌꯥꯝ ꯑꯗꯨꯝ ꯇꯧꯕꯤꯌꯨ꯫ ꯄꯩꯁꯥꯒꯤ ꯃꯔꯝꯗ ꯑꯣꯏꯔꯒꯅ, ꯑꯩꯒꯤ ꯄꯩꯁꯥꯒꯤ ꯄ꯭ꯔꯣꯕ꯭ꯂꯦꯝ ꯃꯌꯥꯝꯁꯦ, ꯃꯌꯥꯝ ꯄ꯭ꯔꯣꯕ꯭ꯂꯦꯝ ꯂꯩꯔꯃꯛꯇꯁꯨ ꯑꯩ ꯏꯁꯥꯅ ꯏꯁꯥꯕꯨ ꯅꯨꯡꯁꯤ, ꯑꯦꯛꯁꯦꯞ ꯇꯧꯖꯩ꯫ ꯑꯩ ꯀꯅꯥꯝꯇ ꯕ꯭ꯂꯦꯝ ꯇꯧꯖꯗꯦ꯫ ꯑꯩꯒꯤ ꯑꯋꯥꯕ, ꯄꯩꯁꯥꯒꯤ ꯁ꯭ꯇ꯭ꯔꯒꯜ ꯃꯌꯥꯝꯁꯦ ꯑꯩ ꯏꯁꯥꯅ ꯑꯗꯨꯝ ꯀꯩꯅꯣ ꯀꯟꯇ꯭ꯔꯣꯜ ꯇꯧꯖꯩ꯫ ꯁꯣ ꯑꯩꯒꯤ ꯉꯁꯤꯒꯤ ꯑꯅꯥꯕ ꯄꯨꯝꯅꯃꯛ, ꯁꯣꯔꯤ, ꯁ꯭ꯇ꯭ꯔꯒꯜ ꯑꯣꯏꯕ ꯄꯩꯁꯥꯗ ꯑꯩꯅ ꯋꯥꯔꯤꯕ ꯄꯨꯝꯅꯃꯛꯁꯦ ꯔꯤꯂꯤꯁ ꯇꯧꯔꯦ꯫ Release, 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 release. ꯑꯩꯉꯣꯟꯗ ꯕ꯭ꯂꯣꯀꯦꯖ ꯂꯩꯕ ꯄꯩꯁꯥꯒꯤ ꯃꯔꯝꯗ, ꯍꯥꯟꯅ ꯄꯥꯁ ꯂꯥꯏꯐꯇꯁꯨ ꯑꯩꯉꯣꯟꯗ ꯄꯩꯁꯥꯗ ꯑꯄꯟꯕ ꯂꯩꯕ ꯄꯨꯝꯅꯃꯛ release, release, release. Blockage of money, release, release, release. Negativity, release, release, release. Blockage of money, release, release, release. Blockage of money, release, release, release. Negativity, release, release, release. Negativity, release. ꯁꯨꯃꯥꯏꯅ ꯑꯅꯥꯕ, ꯔꯤꯂꯦꯁꯟ, ꯍꯔꯠ, ꯁꯦꯗꯅꯦꯁ, ꯅꯨꯡꯉꯥꯏꯇꯕ, ꯍꯥꯔꯠ ꯕ꯭ꯔꯣꯀꯦꯟ ꯂꯣꯏ ꯄꯨꯝꯅꯃꯛ ꯁꯨꯃꯥꯏꯅ ꯑꯦꯛꯁꯦꯞ ꯇꯧꯔꯒ ꯏꯁꯥꯅ ꯀꯣꯟꯅ ꯂꯣꯏ ꯄꯨꯝꯅꯃꯛ ꯔꯤꯂꯤꯁ ꯇꯧꯕꯤꯌꯨ꯫ ꯐꯣꯔ ꯑꯦꯛꯖꯥꯝꯄꯜ, ꯑꯩꯈꯣꯏꯅ ꯏꯁꯥꯅ ꯇꯧꯗꯣꯏꯁꯤ, ꯅꯥꯔꯁꯨ ꯏꯁꯥꯅꯤ, ꯂꯣꯏ ꯄꯨꯝꯅꯃꯛ ꯏꯁꯥꯅ, ꯑꯗꯨꯅ ꯏꯁꯥꯅ ꯏꯁꯥ ꯑꯦꯛꯁꯦꯞ ꯇꯧꯔꯦ ꯍꯥꯏꯕꯅꯤ꯫ ꯀꯅꯥꯝꯗ ꯕ꯭ꯂꯦꯝ ꯇꯧꯗꯅꯒꯤ ꯃꯁꯥꯅ ꯔꯦꯁꯄꯣꯟꯁꯤꯕꯜ ꯂꯧꯔꯀꯥꯟꯗ ꯃꯌꯥꯝꯁꯦ ꯑꯗꯨꯝ ꯔꯤꯂꯤꯁ ꯇꯧꯕꯤꯌꯨ꯫ ꯌꯥꯝꯅ ꯀꯥꯟꯅꯕ ꯇꯦꯛꯅꯤꯛꯅꯤ꯫ ꯐꯣꯔ ꯑꯦꯛꯖꯥꯝꯄꯜ, ꯏꯗꯤ ꯃꯃꯥꯡꯗ ꯏꯟꯇꯦꯟꯁꯤꯇꯤ ꯏꯕꯤꯌꯨꯀꯣ꯫ ꯅꯝꯕꯔ 1ꯁꯤꯅ ꯈ꯭ꯋꯥꯏꯗꯒꯤ ꯂꯣꯌꯦꯁ ꯏꯟꯇꯦꯟꯁꯤꯇꯤꯅꯤ ꯍꯥꯏꯕꯁꯦ, ꯋꯥꯔꯁꯨ ꯑꯗꯨꯝ ꯃꯦꯅꯦꯖꯦꯕꯜ ꯑꯣꯏꯕ ꯐꯥꯏꯅꯥꯟꯁꯤꯌꯦꯜ ꯄ꯭ꯔꯣꯕ꯭ꯂꯦꯝꯗ꯫ ꯑꯗꯒꯤ ꯌꯥꯝ ꯋꯥꯔꯦ, ꯀꯗꯥꯏꯗꯒꯤ ꯇꯧꯐꯝ ꯈꯪꯗ꯭ꯔꯒꯅ 10ꯁꯦ, ꯄꯣꯏꯟꯠꯁꯦ ꯄꯤꯕꯤꯌꯨ ꯍꯥꯏꯕ, 5ꯔ 6ꯔ꯫ ꯅꯨꯡꯇꯤꯒꯤ ꯁꯤꯁꯦ ꯇꯧ ꯃꯌꯥꯝ, ꯅꯨꯡꯇꯤꯒꯤ one round, two round, three round. ꯉꯁꯤ ꯑꯍꯨꯝꯔꯛ ꯔꯥꯎꯟ ꯇꯧ ꯇꯧꯅꯅꯦ ꯁꯨꯃꯥꯏꯅ ꯍꯥꯏꯔꯒ ꯇꯦꯄꯤꯡ ꯇꯧ ꯇꯧ ꯃꯌꯥꯝꯅ ꯑꯗꯨꯝ ꯐꯕꯁꯦ, ꯔꯤꯖꯜꯠꯁꯦ ꯑꯗꯨꯝ ꯇꯞ ꯇꯞꯅ ꯈꯪꯉꯛꯀꯅꯤ꯫ ꯋꯤꯠ the help of ꯁꯤꯒ ꯑꯗꯒꯤ ꯍꯣꯑꯣꯄꯣꯅꯣꯄꯣꯅꯣ ꯑꯅꯤ ꯄꯨꯜꯂꯗꯤ ꯑꯃꯨꯛ ꯍꯦꯟꯅ ꯊꯨꯅ ꯌꯥꯡꯅ ꯔꯤꯖꯜꯠ ꯐꯪꯒꯅꯤ꯫ ꯃꯌꯥꯝ ꯁꯤꯅꯤ EFT ꯇꯦꯛꯅꯤꯛꯁꯦ, ꯁꯨꯃꯥꯏꯅ ꯇꯦꯄꯤꯡ ꯇꯧꯗꯣꯏꯅꯤ꯫ ꯁꯣ ꯗꯤꯇꯦꯜꯁꯇ ꯈꯪꯅꯤꯡꯕ ꯇꯥꯔꯗꯤ ꯑꯩꯒꯤ ꯀ꯭ꯂꯥꯁ ꯖꯣꯏꯟ ꯇꯧꯕꯤꯌꯨ꯫ ꯃꯌꯥꯝꯗ ꯑꯩ ꯑꯩꯒꯤ ꯋꯥꯠꯁꯑꯞ ꯂꯤꯡꯛꯒꯤ ꯗꯦꯁꯀ꯭ꯔꯤꯞꯁꯟ ꯊꯝꯒꯦ, ꯃꯌꯥꯝ ꯑꯩꯒꯤ ꯀꯝꯃ꯭ꯌꯨꯅꯤꯇꯤꯗ ꯖꯣꯏꯟ ꯇꯧꯕꯤꯔꯒ ꯗꯤꯇꯦꯜꯁ ꯃꯌꯥꯝ ꯈꯪꯃꯤꯟꯅꯁꯤ ꯑꯩꯒꯤ ꯀ꯭ꯂꯥꯁꯇ꯫ So thank you so much everyone for watching my video. ꯁꯣ ꯃꯌꯥꯝꯅ ꯈꯪꯅꯤꯡꯕ ꯃꯌꯥꯝ ꯂꯩꯔꯁꯨ ꯑꯩꯉꯣꯟꯗ ꯑꯗꯨꯝ ꯚꯤꯗꯤꯑꯣ ꯍꯥꯏꯕꯤꯔꯛꯎ, ꯑꯩ ꯃꯇꯝ ꯁꯪꯕ ꯃꯇꯝꯗ ꯑꯩ ꯃꯌꯥꯝꯒꯤ ꯑꯗꯨꯝ ꯑꯩ ꯁꯦꯝꯃꯛꯀꯦ ꯚꯤꯗꯤꯑꯣꯗꯣ ꯀꯣ꯫ So thank you, have a great day everyone.